ꯃꯅꯤꯄꯨꯔ ꯄꯨꯂꯤꯁ ꯂꯤꯡꯈꯠꯈꯤꯕꯒꯤ 133ꯁꯨꯕ ꯊꯧꯔꯝ ꯉꯁꯤ ꯄꯥꯡꯊꯣꯛꯈ꯭ꯔꯦ꯫ ꯆꯤꯐ ꯃꯤꯅꯤꯁꯇꯔ ꯁꯤꯟꯗꯣꯛꯅꯕ ꯄꯤꯁꯤꯟꯈꯤꯕ ꯆꯦꯔꯣꯜ ꯑꯗꯨ ꯑꯁꯦꯡꯕꯔꯥ ꯑꯔꯥꯟꯕꯔꯥ ꯍꯥꯏꯕ ꯈꯪꯕ ꯉꯝꯗꯦ, ꯃꯤꯅꯤꯁꯇꯔ ꯕꯤꯁ꯭ꯋꯖꯤꯠ꯫ ꯄꯥꯎ ꯑꯁꯤ ꯀꯪꯂꯩꯄꯥꯛꯀꯤ ꯃꯩꯔꯥ ꯄꯥꯎꯆꯦꯗꯒꯤ ꯂꯧꯈꯠꯆꯕꯅꯤ꯫ ꯃꯅꯤꯄꯨꯔ ꯄꯨꯂꯤꯁ ꯂꯤꯡꯈꯠꯈꯤꯕꯒꯤ 133ꯁꯨꯕ ꯔꯥꯏꯖꯤꯡ ꯗꯦꯒꯤ ꯅꯤꯡꯁꯤꯡ ꯊꯧꯔꯝ ꯉꯁꯤ ꯑꯍꯥꯟꯕ ꯃꯅꯤꯄꯨꯔ ꯔꯥꯏꯐꯜꯁꯀꯤ ꯄꯦꯔꯦꯗ ground Works, Science and Technology, Forest and Environment and Climate Change ꯑꯃꯗꯤ ꯑꯦꯒ꯭ꯔꯤꯀꯜꯆꯔ ꯃꯤꯅꯤꯁꯇꯔ Th ꯕꯤꯁ꯭ꯋꯖꯤꯠꯅ ꯑꯊꯣꯏꯕ ꯃꯤꯊꯨꯡꯂꯦꯟ ꯑꯣꯏꯗꯨꯅ ꯄꯥꯡꯊꯣꯛꯈ꯭ꯔꯦ꯫ ꯊꯧꯔꯝ ꯑꯁꯤꯒ ꯃꯔꯤ ꯂꯩꯅꯅ ꯄꯥꯎꯃꯤꯁꯤꯡꯅ ꯍꯪꯕ ꯋꯥꯍꯪꯒꯤ ꯄꯥꯎꯈꯨꯝ ꯄꯤꯔꯗꯨꯅ ꯑꯊꯣꯏꯕ ꯃꯤꯊꯨꯡꯂꯦꯟ ꯑꯣꯏꯈꯤꯕ ꯃꯤꯅꯤꯁꯇꯔ ꯕꯤꯁ꯭ꯋꯖꯤꯠꯅ ꯐꯣꯡꯗꯣꯛꯈꯤꯕꯗ, ꯄ꯭ꯔꯥꯏꯝ ꯃꯤꯅꯤꯁꯇꯔꯗ MLA 19ꯅ ꯈꯨꯌꯦꯛ ꯄꯤꯗꯨꯅ ꯄꯤꯁꯤꯟꯈꯤꯕ ꯆꯦꯔꯣꯜ ꯑꯗꯨ ꯁꯥꯖꯤꯟꯅꯕ꯭ꯔꯥ ꯅꯠꯇ꯭ꯔꯒ ꯑꯁꯦꯡꯕ꯭ꯔꯥ ꯍꯥꯏꯕꯗꯨ ꯈꯪꯗꯦ ꯍꯥꯏꯅ ꯐꯣꯡꯗꯣꯛꯈꯤ꯫ ꯂꯣꯏꯅꯅ ꯑꯆꯨꯝꯕꯔꯥ ꯅꯠꯇ꯭ꯔꯒ ꯑꯔꯥꯟꯕꯅꯤ ꯍꯥꯏꯕꯗꯨ ꯃꯍꯥꯛꯅ ꯍꯥꯏꯕ ꯉꯝꯗꯦ꯫ ꯃꯗꯨꯒꯤ ꯑꯆꯨꯝ ꯑꯔꯥꯟ ꯑꯗꯨꯗꯤ ꯑꯦꯛꯁꯄꯔꯠꯁꯤꯡꯅ ꯍꯥꯏꯒꯗꯕꯅꯤ ꯍꯥꯏꯅ ꯃꯤꯅꯤꯁꯇꯔ ꯕꯤꯁ꯭ꯋꯖꯤꯠꯅ ꯐꯣꯡꯗꯣꯛꯈꯤ꯫ ꯉꯁꯤꯒꯤ ꯊꯧꯔꯝ ꯑꯗꯨꯗ ꯀꯟꯇꯤꯟꯖꯦꯟ ꯀꯌꯥꯅ ꯃꯥꯔꯆ ꯄꯥꯁ ꯆꯠꯈꯤꯕꯒ ꯂꯣꯏꯅꯅ ꯃꯅꯤꯄꯨꯔ ꯄꯨꯂꯤꯁꯀꯤ ꯍꯩꯊꯣꯏ ꯁꯤꯡꯊꯣꯏꯕ ꯑꯃꯗꯤ ꯁꯔꯤꯠ ꯁꯔꯥꯒꯤ ꯑꯣꯏꯕ ꯊꯧꯔꯝ ꯀꯌꯥ ꯎꯠꯈꯤ꯫ ꯊꯧꯔꯝ ꯑꯗꯨꯗ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ Th ꯁꯇ꯭ꯌꯕ꯭ꯔꯇ, minister doctor S Ranjan, Y Khemchand, ꯈꯥꯁꯤꯝ ꯕꯥꯁꯨꯝ, Th Basanta, MLAꯁꯤꯡꯒ ꯂꯣꯏꯅꯅ ꯁ꯭ꯇꯦꯠ ꯑꯃꯗꯤ ꯁꯦꯟꯇ꯭ꯔꯦꯜꯒꯤ ꯑꯣꯐꯤꯁꯤꯌꯦꯜꯁꯤꯡꯅ ꯁꯔꯨꯛ ꯌꯥꯈꯤ꯫ ꯂꯣꯏꯅꯅ ꯃꯅꯤꯄꯨꯔ ꯄꯨꯂꯤꯁ ꯗꯤꯄꯥꯔꯠꯃꯦꯟꯠꯅ ꯆꯍꯤ ꯈꯨꯗꯤꯡꯒꯤ ꯄꯤꯕ DGP Trophy for the Best Police Station 2024 ꯑꯍꯥꯟꯕ ꯑꯣꯏꯅ ꯂꯝꯐꯦꯜ ꯄꯨꯂꯤꯁ ꯁ꯭ꯇꯦꯁꯟ, ꯏꯝꯐꯥꯜ ꯋꯦꯁ ꯗꯤꯁꯇ꯭ꯔꯤꯛ, ꯑꯅꯤꯁꯨꯕ ꯃꯅꯥ ꯑꯣꯏꯅ ꯖꯤꯔꯤꯕꯥꯝ ꯄꯨꯂꯤꯁ ꯁ꯭ꯇꯦꯁꯟ, ꯖꯤꯔꯤꯕꯥꯝ ꯗꯤꯁꯇ꯭ꯔꯤꯛ ꯑꯃꯗꯤ ꯆꯨꯔꯆꯥꯟꯄꯨꯔ ꯋꯨꯃꯦꯟ ꯄꯨꯂꯤꯁ ꯁ꯭ꯇꯦꯁꯟ, ꯆꯨꯔꯆꯥꯟꯄꯨꯔ ꯗꯤꯁꯇ꯭ꯔꯤꯛ, ꯑꯍꯨꯝꯁꯨꯕ ꯃꯅꯥ ꯑꯣꯏꯅ ꯄꯥꯠꯁꯣꯏ ꯄꯨꯂꯤꯁ ꯁ꯭ꯇꯦꯁꯟ, ꯏꯝꯐꯥꯜ ꯋꯦꯁ ꯗꯤꯁꯇ꯭ꯔꯤꯛ ꯑꯃꯗꯤ ꯕꯤꯁꯅꯨꯄꯨꯔ ꯄꯨꯂꯤꯁ ꯁ꯭ꯇꯦꯁꯟ, ꯕꯤꯁꯅꯨꯄꯨꯔ ꯗꯤꯁꯇ꯭ꯔꯤꯛꯇ ꯈꯨꯠꯁꯤꯟꯅꯈꯤ꯫ ꯃꯁꯤꯒ ꯂꯣꯏꯅꯅ DGP Award for Best Police Officer 2024ꯒꯤ ꯑꯣꯏꯅ ꯑꯍꯥꯟꯕ ꯃꯅꯥ ꯋꯨꯃꯦꯟ ꯄꯨꯂꯤꯁ ꯁ꯭ꯇꯦꯁꯟ, ꯕꯤꯁꯅꯨꯄꯨꯔ ꯗꯤꯁꯇ꯭ꯔꯤꯛꯀꯤ ꯁꯕ ꯏꯟꯁꯄꯦꯛꯇꯔ L ꯁꯨꯔꯖꯕꯂꯥ ꯗꯦꯕꯤ ꯑꯃꯗꯤ ꯎꯈ꯭ꯔꯨꯜ ꯗꯤꯁꯇ꯭ꯔꯤꯛꯀꯤ ꯋꯨꯃꯦꯟ ꯄꯨꯂꯤꯁ ꯁ꯭ꯇꯦꯁꯟꯒꯤ ꯁꯕ ꯏꯟꯁꯄꯦꯛꯇꯔ ꯕꯥꯁꯨꯝ ꯃꯤꯅꯥꯗ ꯂꯥꯟꯊꯣꯛꯈꯤ꯫ ꯂꯣꯏꯅꯅ DGP Trophy for Best Battalionꯒꯤ ꯑꯣꯏꯅ ꯑꯍꯥꯟꯕ ꯃꯅꯥ ꯑꯣꯏꯅ ꯑꯍꯥꯟꯕ ꯃꯅꯤꯄꯨꯔ ꯕꯇꯥꯂꯤꯌꯟ, ꯃꯅꯤꯄꯨꯔ ꯔꯥꯏꯐꯜꯁ, ꯏꯝꯐꯥꯜ, ꯑꯅꯤꯁꯨꯕ ꯃꯅꯥ ꯑꯣꯏꯅ ꯑꯅꯤꯁꯨꯕ ꯕꯇꯥꯂꯤꯌꯟ, ꯃꯅꯤꯄꯨꯔ ꯔꯥꯏꯐꯜꯁ, ꯏꯝꯐꯥꯜ ꯑꯃꯗꯤ ꯅꯤꯄꯥꯟꯁꯨꯕ ꯕꯇꯥꯂꯤꯌꯟ, ꯃꯅꯤꯄꯨꯔ ꯔꯥꯏꯐꯜꯁ, ꯂꯩꯀꯨꯟ, ꯆꯥꯟꯗꯦꯜ ꯑꯅꯤꯗ ꯄꯤꯈꯤ꯫ ꯑꯍꯨꯝꯁꯨꯕ ꯃꯅꯥꯅ ꯅꯤꯄꯥꯟꯁꯨꯕ ꯈꯥꯕꯩꯁꯣꯏ Battalion, Indian Reserve Commando Battalion, ꯈꯥꯕꯩꯁꯣꯏ ꯑꯃꯗꯤ ꯃꯉꯥꯁꯨꯕ ꯕꯇꯥꯂꯤꯌꯟ, ꯃꯅꯤꯄꯨꯔ ꯔꯥꯏꯐꯜꯁ, ꯈꯣꯡꯖꯥꯔꯣꯟꯗ ꯄꯤꯈꯤ꯫ ꯍꯥꯏꯔꯤꯕ ꯃꯅꯥꯁꯤꯡ ꯑꯁꯤꯗ ꯇ꯭ꯔꯣꯐꯤ, ꯀꯃꯦꯟꯗꯦꯁꯟ ꯁꯥꯔꯇꯤꯐꯤꯀꯦꯠ ꯑꯃꯗꯤ ꯁꯦꯜꯒꯤ ꯃꯅꯥꯁꯤꯡ ꯌꯥꯎꯔꯤ꯫ ꯊꯧꯔꯝ ꯑꯗꯨꯗ ꯃꯅꯤꯄꯨꯔ ꯄꯨꯂꯤꯁꯀꯤ ꯑꯦꯆꯤꯞꯃꯦꯟꯠꯁꯤꯡ DGP Rajiv ꯁꯤꯡꯍꯅ ꯄꯥꯊꯣꯛꯄꯒ ꯂꯣꯏꯅꯅ ꯃꯅꯤꯄꯨꯔ ꯄꯨꯂꯤꯁꯅ ꯂꯧꯗꯨꯅ ꯂꯥꯛꯂꯤꯕ ꯊꯧꯗꯥꯡ ꯀꯌꯥꯁꯤꯡ ꯑꯗꯨꯕꯨ ꯊꯧꯔꯝ ꯑꯗꯨꯗ ꯇꯤꯜꯂꯤꯕ ꯃꯤꯌꯥꯝꯗ ꯈꯪꯍꯟꯈꯤ꯫ ꯑꯊꯣꯏꯕ ꯃꯤꯊꯨꯡꯂꯦꯟꯒꯤ ꯋꯥꯔꯣꯜ ꯄꯤꯔꯗꯨꯅ ꯃꯤꯅꯤꯁꯇꯔ Th ꯕꯤꯁ꯭ꯋꯖꯤꯠꯅ ꯄꯨꯂꯤꯁ ꯑꯃꯗꯤ ꯃꯤꯌꯥꯝꯒ ꯂꯩꯅꯔꯤꯕ ꯃꯔꯤ ꯑꯁꯤ ꯆꯦꯠꯁꯤꯟꯅꯕ ꯄꯨꯂꯤꯁꯁꯤꯡꯅ ꯗ꯭ꯌꯨꯇꯤ ꯇꯧꯕꯗ ꯃꯤꯌꯥꯝꯗ ꯀꯥꯏꯒꯗꯕ ꯊꯕꯛ ꯇꯧꯔꯣꯏꯗꯕꯅꯤ ꯍꯥꯏꯈꯤ꯫ ꯃꯁꯤꯒ ꯂꯣꯏꯅꯅ ꯂꯩꯉꯥꯛ ꯑꯁꯤꯅ ꯏꯟꯈꯠꯂꯛꯂꯤꯕ ꯅꯍꯥꯁꯤꯡꯕꯨ ꯃꯌꯥꯏ ꯀꯥꯕ ꯆꯤꯟꯖꯥꯛꯀꯤ ꯏꯌꯥꯏꯗꯒꯤ ꯀꯜꯍꯧꯅꯕ ꯄꯥꯏꯈꯠꯂꯛꯂꯤꯕ ꯋꯥꯔ ꯑꯣꯟ ꯗ꯭ꯔꯒꯁꯀꯤ ꯈꯣꯡꯖꯪꯗ ꯄꯨꯂꯤꯁ ꯄꯥꯔꯁꯅꯦꯜꯅ ꯂꯧꯔꯤꯕ ꯊꯧꯗꯥꯡ ꯀꯌꯥꯕꯨꯁꯨ ꯊꯥꯒꯠꯄ ꯐꯣꯡꯗꯣꯛꯈꯤ꯫ ꯆꯤꯐ ꯃꯤꯅꯤꯁꯇꯔ ꯁꯤꯟꯗꯣꯛꯄꯒꯤ ꯃꯇꯥꯡꯗ ꯁꯦꯟꯇꯔ ꯂꯩꯉꯥꯛꯇ ꯑꯏꯕ ꯆꯦꯔꯣꯜ ꯄꯤꯁꯤꯟꯈꯤ ꯍꯥꯏꯕ ꯋꯥꯐꯝ ꯑꯗꯨꯒꯤ ꯃꯇꯥꯡꯗ ꯀꯔꯤꯃꯠꯇ ꯈꯪꯗꯦ ꯍꯥꯏꯅ ꯃꯤꯅꯤꯁꯇꯔ ꯕꯤꯁ꯭ꯋꯖꯤꯠꯅ ꯄꯥꯎꯃꯤꯁꯤꯡꯅ ꯍꯪꯕ ꯋꯥꯍꯪꯒꯤ ꯄꯥꯎꯈꯨꯝ ꯄꯤꯔꯗꯨꯅ ꯐꯣꯡꯗꯣꯛꯈꯤ꯫ ꯆꯤꯐ ꯃꯤꯅꯤꯁꯇꯔ N Biren ꯁꯤꯟꯗꯣꯛꯄꯒꯤ ꯋꯥꯐꯝ ꯂꯩꯇꯦ꯫ ꯄꯥꯎ ꯑꯁꯤ ꯄꯥꯎꯖꯦꯜ ꯄꯥꯎꯆꯦꯗꯒꯤ ꯂꯧꯈꯠꯆꯕꯅꯤ꯫ ꯚꯥꯔꯇꯤꯌꯥ ꯖꯅꯇꯥ ꯄꯥꯔꯇꯤ, BJPꯅ ꯂꯨꯆꯤꯡꯕ ꯂꯩꯉꯥꯛ ꯑꯁꯤꯗ ꯂꯨꯆꯤꯡꯕ ꯅꯠꯇ꯭ꯔꯒ ꯆꯤꯐ ꯃꯤꯅꯤꯁꯇꯔ ꯁꯤꯟꯕꯒꯤ ꯋꯥꯐꯝ ꯂꯩꯇꯦ ꯍꯥꯏꯅ ꯐꯣꯔꯦꯁꯠ ꯃꯤꯅꯤꯁꯇꯔ ꯊꯣꯉꯥꯝ ꯕꯤꯁ꯭ꯋꯖꯤꯠꯅ ꯐꯣꯡꯗꯣꯛꯈ꯭ꯔꯦ꯫ ꯉꯁꯤ ꯑꯍꯥꯟꯕ ꯃꯅꯤꯄꯨꯔ ꯔꯥꯏꯐꯜꯁꯀꯤ ꯄꯦꯔꯦꯗ ꯒ꯭ꯔꯥꯎꯟꯗ ꯄꯥꯡꯊꯣꯛꯈꯤꯕ 133ꯁꯨꯕ ꯃꯅꯤꯄꯨꯔ ꯄꯨꯂꯤꯁ ꯔꯥꯏꯖꯤꯡ ꯗꯦꯒꯤ ꯊꯧꯔꯝꯗ ꯆꯤꯐ ꯒꯦꯁ ꯑꯣꯏꯅ ꯁꯔꯨꯛ ꯌꯥꯔꯕ ꯃꯇꯨꯡ ꯃꯈꯥ ꯇꯥꯅ ꯄꯥꯎꯃꯤꯁꯤꯡꯅ ꯍꯪꯕ ꯋꯥꯍꯪꯒꯤ ꯄꯥꯎꯈꯨꯝ ꯄꯤꯔꯗꯨꯅ ꯃꯤꯅꯤꯁꯇꯔ ꯕꯤꯁ꯭ꯋꯖꯤꯠꯅ ꯍꯥꯏ, ꯆꯤꯐ ꯃꯤꯅꯤꯁꯇꯔ N ꯕꯤꯔꯦꯟꯕꯨ ꯆꯤꯐ ꯃꯤꯅꯤꯁꯇꯔꯒꯤ ꯐꯝꯗꯒꯤ ꯂꯧꯊꯣꯛꯄꯒꯤ ꯋꯥꯐꯝꯁꯤꯡ ꯄꯥꯎꯆꯦꯁꯤꯡꯗ ꯐꯣꯡꯂꯤꯕ ꯑꯁꯤ ꯌꯨꯝꯐꯝ ꯌꯥꯎꯗꯕ ꯑꯔꯥꯟꯕ ꯄꯥꯎꯅꯤ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ Th ꯁꯇ꯭ꯌꯕ꯭ꯔꯇ ꯌꯥꯎꯅ BJPꯒꯤ MLA 19ꯅ ꯂꯃꯥꯏ ꯇꯔꯨꯛ ꯄꯥꯟꯕ ꯃꯦꯃꯣꯔꯦꯟꯗꯝ ꯑꯃ ꯄ꯭ꯔꯥꯏꯝ ꯃꯤꯅꯤꯁꯇꯔꯗ ꯄꯤꯁꯤꯟꯈꯤꯕ ꯑꯗꯨ ꯂꯨꯆꯤꯡꯕ ꯁꯤꯟꯗꯣꯛꯄꯒ ꯃꯔꯤ ꯂꯩꯅꯗꯦ ꯍꯥꯏꯈꯤ꯫ ꯅꯤꯡꯁꯤꯡꯕ ꯌꯥꯕꯗꯤ, ꯊꯥ ꯑꯁꯤꯒꯤ 15ꯗ ꯅꯦꯁꯅꯦꯜ ꯆꯦꯅꯦꯜ ꯑꯃ ꯑꯣꯏꯔꯤꯕ ꯑꯥꯖ ꯇꯛꯇ ꯁ꯭ꯄꯤꯀꯔ ꯌꯥꯎꯅ ꯃꯤꯅꯤꯁꯇꯔ ꯑꯃꯗꯤ BJPꯗ ꯌꯥꯎꯕ MLA 19ꯅ ꯆꯤꯐ ꯃꯤꯅꯤꯁꯇꯔ N Biren ꯁꯤꯟꯗꯣꯛꯅꯕ ꯃꯦꯃꯣꯔꯦꯟꯗꯝ ꯄꯤꯈ꯭ꯔꯦ ꯍꯥꯏꯅ ꯐꯣꯡꯗꯣꯛꯈꯤꯕꯅꯤ꯫ ꯄꯤꯁꯤꯟꯈ꯭ꯔꯤꯕ ꯃꯦꯃꯣꯔꯦꯟꯗꯝ ꯑꯗꯨꯗ ꯃꯤꯅꯤꯁꯇꯔ ꯕꯤꯁ꯭ꯋꯖꯤꯠ ꯃꯁꯥꯃꯛꯁꯨ ꯌꯥꯎꯔꯤꯕꯅꯤ꯫ ꯑꯗꯨꯕꯨ ꯃꯤꯅꯤꯁꯇꯔ ꯕꯤꯁ꯭ꯋꯖꯤꯠ, ꯁ꯭ꯄꯤꯀꯔ Th ꯁꯇ꯭ꯌꯕ꯭ꯔꯇ ꯌꯥꯎꯅ BJPꯒꯤ MLAꯁꯤꯡꯗ ꯄꯥꯎꯃꯤꯁꯤꯡꯅ ꯆꯤꯐ ꯃꯤꯅꯤꯁꯇꯔ ꯁꯤꯟꯕꯒꯤ ꯋꯥꯐꯝ ꯍꯪꯕ ꯃꯇꯝꯗ ꯄꯥꯎꯈꯨꯝ ꯄꯤꯌꯨ ꯍꯥꯏꯕ ꯌꯥꯗꯅ ꯂꯩꯊꯣꯛꯈꯤꯕꯅꯤ꯫ ꯉꯁꯤ ꯄꯥꯡꯊꯣꯛꯈꯤꯕ ꯊꯧꯔꯝ ꯑꯗꯨꯗꯁꯨ ꯃꯤꯅꯤꯁꯇꯔ ꯕꯤꯁ꯭ꯋꯖꯤꯠꯅ ꯋꯥꯍꯪ ꯑꯁꯤꯒꯤ ꯄꯥꯎꯈꯨꯝ ꯄꯤꯗꯅ ꯅꯥꯊꯩꯈꯤꯕꯅꯤ ꯍꯥꯏꯔꯤ꯫